ꯃꯅꯤꯄꯨꯔꯁꯦ ꯁꯥꯟꯇꯤ ꯄꯨꯔꯛꯀꯦ ꯍꯥꯏꯕ ꯇꯥꯔꯒꯗꯤ, ꯌꯪ ꯖꯦꯅꯦꯔꯦꯁꯟꯁꯤꯡꯁꯤꯗ ꯚꯤꯖꯟ ꯑꯃꯒ ꯂꯣꯏꯅꯅ ꯑꯩꯈꯣꯏ ꯂꯝꯖꯤꯡꯕ, ꯂꯝꯇꯥꯛꯄ ꯑꯃꯈꯛ ꯆꯪꯉꯦ ꯍꯥꯏꯕꯁꯦ ꯑꯩꯒꯤ ꯑꯣꯏꯕ ꯄꯣꯂꯤꯇꯤꯁꯤꯌꯥꯟ ꯑꯃ ꯑꯣꯏꯅ ꯑꯩꯅ ꯃꯌꯥꯝꯗ ꯑꯩ ꯊꯝꯖꯅꯤꯡꯉꯤ꯫ ꯑꯩꯁꯨ ꯁꯣꯏꯗꯅ ꯄ꯭ꯔꯦꯁꯤꯗꯦꯟꯠꯀꯤ ꯃꯇꯝ ꯂꯣꯏꯔꯛꯀꯅꯤ, ꯔꯥꯖ꯭ꯌ ꯁꯚꯥ ꯆꯍꯤ 6 ꯂꯣꯏꯔꯒ ꯂꯣꯏꯔꯛꯀꯅꯤ꯫ ꯍꯥꯏꯔꯤꯕ ꯃꯇꯝ ꯃꯇꯦꯛꯇꯨꯗ ꯑꯩꯉꯣꯟꯗ ꯄꯥꯋꯔ ꯂꯩꯔꯤꯉꯩꯗ, ꯑꯩꯅ ꯄꯥꯋꯔ ꯂꯩ ꯍꯥꯏꯗꯅ, ꯑꯩꯅ ꯌꯥꯝꯅ ꯍꯦꯟꯅ ꯑꯋꯥꯡꯕ ꯊꯥꯛ ꯂꯩ ꯍꯥꯏꯗꯅ, ꯑꯩꯅ ꯑꯩꯒꯤ ꯑꯣꯚꯔ ꯑꯦꯛꯁꯔꯁꯥꯏꯁ ꯇꯧꯕ ꯅꯨꯃꯤꯠꯇ, ꯑꯗꯨꯒꯨꯝꯕ ꯃꯤꯀꯨꯞꯇ ꯑꯩꯈꯣꯏ ꯄꯨꯝꯅꯃꯛ ꯂꯣꯏꯒꯗꯣꯏꯅꯦ ꯍꯥꯏꯕꯁꯦ꯫ ꯃꯤꯑꯣꯏꯕꯒꯤ ꯏꯒꯣꯅ ꯋꯥꯡꯉꯛꯑꯕ, ꯏꯒꯣꯁꯤꯅ ꯌꯥꯝ ꯋꯥꯡꯈꯤꯕ ꯇꯥꯔꯒꯗꯤ ꯑꯩꯈꯣꯏꯒꯤ ꯂꯨꯞꯄꯝꯗꯥꯏꯒꯤ ꯇꯥꯡꯀꯛ ꯌꯧꯔꯕꯅꯦ ꯍꯥꯏꯕꯁꯦ, ꯃꯁꯤ ꯑꯩꯒꯤ ꯀꯥꯔꯌꯀꯔꯇꯥꯁꯤꯡ ꯄꯨꯟꯅ ꯈꯪꯃꯤꯟꯅꯁꯦ ꯍꯥꯏꯕꯁꯦ, ꯃꯁꯤ ꯑꯩꯒꯤ ꯁꯥꯏꯠꯇꯒꯤ ꯑꯩ ꯊꯝꯖꯒꯦ꯫ ꯀꯔꯤꯒꯨꯝꯕ ꯈꯔꯗꯪ ꯑꯣꯏꯔꯕꯁꯨ ꯄ꯭ꯔꯖꯥꯒꯤ ꯑꯗꯨꯒꯨꯝꯕ ꯁꯦꯕꯥ ꯇꯧꯕ ꯉꯝꯅꯅꯕꯒꯤ ꯈꯨꯗꯣꯡꯆꯥꯕ ꯑꯃ ꯚꯥꯔꯇꯤꯌ ꯖꯅꯇꯥ ꯄꯥꯔꯇꯤꯅ ꯑꯩꯉꯣꯟꯗ ꯁꯤꯟꯅꯕꯤꯕꯁꯦ, ꯑꯩ ꯁꯨꯡꯁꯣꯏ ꯁꯣꯏꯗꯅ ꯄ꯭ꯔꯖꯥꯁꯤꯡꯒ ꯆꯠꯃꯤꯟꯅꯗꯅ ꯄ꯭ꯔꯖꯥꯁꯤꯡꯒꯤ ꯑꯩꯅ ꯉꯝꯖꯕ ꯃꯦꯛꯁꯤꯃꯝ ꯃꯇꯦꯡ ꯄꯥꯡꯅꯅꯕ ꯍꯣꯠꯅꯖꯒꯅꯤ ꯍꯥꯏꯕꯁꯦ, ꯁꯤꯃꯗꯤ ꯑꯩ ꯌꯥꯝ ꯑꯣꯄꯟꯂꯤ ꯑꯩ ꯃꯌꯥꯝꯗ ꯊꯝꯖꯒꯦ꯫ ꯑꯩꯈꯣꯏ ꯑꯊꯣꯏꯕ ꯃꯤꯊꯨꯡꯂꯦꯟ ꯑꯣꯏꯕꯤꯔꯤꯕꯤ ꯂꯨꯆꯤꯡꯕ ꯑꯣꯏꯕꯤꯔꯤꯕ, ꯃꯊꯪꯗ MD꯫ ꯉꯁꯤꯒꯤ ꯊꯧꯔꯝ ꯑꯁꯤꯒꯤ welcome address ꯄꯤꯕꯤꯅꯕ ꯄ꯭ꯔꯁꯤꯗꯦꯟꯠ ꯑꯣꯏꯕꯤꯔꯤꯕꯤ, ꯃꯤꯡꯑꯣꯟ ꯍꯟꯒꯠꯆꯔꯕꯗ ꯂꯦꯡꯁꯤꯟꯕꯤꯔꯤꯕ ꯏꯃꯥ ꯗꯦꯕꯤ, ꯖꯦꯅꯔꯦꯜ ꯁꯦꯀ꯭ꯔꯦꯇꯔꯤ, ꯁꯤꯒꯨꯝꯕ ꯊꯧꯔꯝ ꯑꯁꯤꯗ ꯑꯆꯤꯟꯕ ꯀꯌꯥ꯫ ꯃꯊꯪꯗ ꯃꯤꯅꯤꯁꯇꯔ ꯁꯦꯀ꯭ꯔꯦꯇꯔꯤ ꯀꯦ ꯅꯝꯊꯥ ꯗꯦꯕꯤ꯫ ꯍꯥꯟꯅ ꯂꯣꯏꯅꯅ ꯃꯊꯪ ꯃꯊꯪ ꯍꯥꯏꯖꯔꯕꯗ ꯑꯣꯏꯕꯤꯔꯤꯕ ꯃꯍꯤꯂꯥ ꯃꯣꯔꯆꯥꯒꯤ ꯗꯂꯦꯟꯒꯤ ꯇꯔꯥꯝꯅ ꯑꯣꯛꯆꯔꯤ꯫ ꯊꯧꯔꯝ ꯑꯁꯤ ꯗꯤꯁꯇ꯭ꯔꯤꯛ ꯑꯃꯗꯤ ꯃꯟꯗꯜꯒ ꯈꯨꯠꯁꯝꯅꯔꯒ ꯁꯤꯟꯖꯕ ꯇꯔꯥꯝꯅ ꯑꯣꯛꯆꯕꯒꯤ ꯋꯥ ꯃꯔꯝ ꯑꯣꯏꯔꯒ ꯇꯪꯗꯨ ꯂꯩꯇꯥꯗꯕ, ꯑꯗꯨꯒ ꯃꯌꯥꯝꯒꯤ ꯑꯩꯈꯣꯏꯒꯤ ꯑꯁꯣꯏꯕ ꯃꯌꯥꯝ ꯇꯥꯏꯅꯐꯝ ꯍꯥꯏꯇꯥꯔꯦ, ꯑꯩꯈꯣꯏ ꯄꯥꯔꯇꯤꯁꯤꯕꯨ ꯑꯩꯈꯣꯏ ꯃꯇꯥꯡ ꯃꯇꯝ ꯆꯥꯔꯨꯗꯕ ꯍꯥꯏꯇꯥꯔꯦ, ꯑꯗꯨꯈꯛꯀꯤ ꯋꯥꯅꯤ꯫ ꯑꯗꯨꯕꯨ ꯄꯥꯔꯇꯤ ꯑꯣꯏꯅꯗꯤ ꯑꯩꯈꯣꯏ ꯏꯆꯦꯒꯤ ꯃꯤꯠꯌꯦꯡ ꯃꯈꯥꯗ ꯍꯣꯠꯅꯖꯈꯤꯕꯗ ꯑꯩꯈꯣꯏ ꯃꯥꯏ ꯄꯥꯛꯄꯒꯤ ꯑꯆꯧꯕ ꯑꯗꯨꯒꯨꯝꯕ ꯃꯐꯝ ꯑꯃ ꯂꯩꯈꯤ ꯍꯥꯏꯖꯅꯤꯡꯉꯤ꯫ ꯑꯗꯨ ꯃꯈꯥ ꯇꯥꯅꯁꯨ ꯑꯩꯈꯣꯏ ꯏꯆꯦ ꯁꯔꯀꯥꯔꯅ ꯃꯅꯤꯄꯨꯔꯒꯤ ꯔꯥꯖ꯭ꯌ ꯁꯚꯥꯒꯤ MP ꯑꯃ ꯑꯣꯏꯅ ꯂꯩꯕꯤꯕ ꯃꯇꯝꯗ ꯍꯦꯟꯅ ꯌꯥꯏꯐꯅꯕꯒꯤꯗꯃꯛꯇ ꯂꯣꯏꯅ ꯂꯣꯏꯅꯅ BJP ꯌꯥꯏꯐꯅꯕꯒꯤꯗꯃꯛꯇ ꯇꯧꯕꯤꯔꯛꯀꯅꯤ ꯍꯥꯏꯕꯒꯤ ꯑꯥꯁꯥ ꯑꯩ ꯊꯝꯖꯔꯤ꯫